ꯍꯟꯗꯛ ꯑꯩꯈꯣꯏꯅ ꯊꯦꯡꯅꯔꯤꯕ ꯃꯅꯤꯄꯨꯔꯁꯤꯗ ꯃꯌꯥꯝꯅ ꯈꯪꯅꯔꯕꯅꯤ, ꯂꯥꯏꯕꯛ ꯈ꯭ꯋꯥꯏꯗꯒꯤ ꯊꯤꯕ ꯊꯧꯗꯣꯛ ꯍꯥꯏꯇꯥꯔꯦ꯫ ꯑꯩꯈꯣꯏꯒꯤ ꯂꯩꯈꯤꯗ꯭ꯔꯕ ꯅꯍꯥ ꯃꯌꯥꯝ ꯑꯃ, ꯏꯃꯥ ꯏꯕꯦꯟ ꯃꯌꯥꯝ ꯑꯃ, ꯑꯃꯗꯤ ꯌꯨꯝ ꯆꯥꯛꯈ꯭ꯔꯕ ꯃꯌꯥꯝ ꯑꯃ, ꯍꯟꯗꯛ ꯊꯦꯡꯅꯔꯤꯕ ꯑꯩꯈꯣꯏꯒꯤ ꯏꯔꯥꯡꯁꯤ ꯃꯔꯛꯁꯤꯗ ꯀꯅꯥꯅ ꯊꯣꯛꯍꯟꯕꯅꯣ, ꯀꯩ ꯊꯣꯛꯍꯟꯕꯅꯣ ꯍꯥꯏꯗꯨꯗꯤ ꯑꯩꯅ ꯍꯥꯏꯗ꯭ꯔꯁꯨ ꯂꯣꯏ ꯈꯪꯅꯔꯕ ꯉꯥꯛꯇꯅꯤ ꯃꯅꯤꯄꯨꯔ ꯇꯧꯔꯤ ꯃꯌꯥꯝꯁꯤꯡꯁꯤꯗ꯫ ꯑꯗꯣ ꯑꯩꯈꯣꯏ ꯃꯅꯤꯄꯨꯔꯁꯤ ꯀꯟꯁꯦ ꯍꯥꯏꯔꯒꯗꯤ ꯑꯩꯈꯣꯏ ꯃꯅꯤꯄꯨꯔ ꯔꯤꯖꯅꯦꯜ ꯄꯥꯔꯇꯤ, MPP ꯍꯥꯏꯔꯤꯕ ꯄꯥꯔꯇꯤꯁꯤꯅ ꯀꯩꯒꯨꯝꯕ ꯃꯅꯤꯄꯨꯔꯁꯤꯗ ꯃꯥꯏ ꯍꯥꯏꯗꯤ ꯂꯩ, ꯃꯌꯣꯟ ꯑꯃ ꯄꯨꯕ ꯉꯝꯒꯅꯤ, ꯃꯌꯣꯟ ꯑꯃ ꯇꯥꯛꯄ ꯉꯝꯒꯅꯤ ꯍꯥꯏꯕ ꯊꯥꯖꯕꯗꯒꯤ ꯑꯩ ꯇꯁꯦꯡꯅ ꯑꯩ ꯄꯥꯔꯇꯤꯁꯤ ꯆꯪꯖꯔꯛꯄꯅꯤ꯫ ꯑꯗꯨꯒ ꯄꯨꯂꯞ ꯄꯥꯔꯇꯤꯅꯁꯨ ꯑꯩꯕꯨ ꯅꯨꯡꯁꯤꯕꯤꯔꯒ, ꯑꯩꯕꯨ ꯑꯦꯛꯁꯦꯞ ꯇꯧꯕꯤꯔꯒ ꯑꯩꯈꯣꯏ ꯍꯟꯗꯛꯀꯤ ꯃꯤꯁꯟꯁꯦ ꯃꯥꯏ ꯄꯥꯛꯅꯕ, ꯍꯥꯏꯗꯤ ꯃꯅꯤꯄꯨꯔꯁꯦ ꯀꯟꯕꯒꯤ ꯃꯤꯁꯟ ꯍꯥꯏꯇꯥꯔꯦ, ꯃꯥꯏ ꯄꯥꯛꯅꯕ ꯍꯣꯠꯅꯖꯔꯛꯄꯅꯤ꯫ ꯑꯗꯨꯕꯨ ꯀꯩ ꯍꯥꯏꯇꯥꯔꯦ, ꯀꯔꯣꯝꯗꯩꯅꯣ ꯑꯩꯈꯣꯏꯁꯦ ꯂꯥꯏꯕꯛ ꯊꯤꯕ ꯍꯥꯏꯇꯥꯔꯦ, ꯉꯁꯥꯏꯒꯤ ꯍꯥꯏꯔꯤꯕ ꯑꯩ ꯏꯌꯥꯝꯕꯅ ꯊꯝꯕꯤꯈꯤꯕ ꯁꯤꯁꯤꯡꯁꯦ ꯑꯩꯈꯣꯏꯒꯤ ꯉꯁꯤ ꯁ꯭ꯀ꯭ꯔꯨꯇꯤꯅꯤꯗ ꯊꯦꯡꯅꯕꯗꯒꯤ ꯍꯣꯏ, ꯑꯩꯁꯦ ꯏꯟꯗꯤꯄꯦꯟꯗꯦꯟ ꯀꯦꯟꯗꯤꯗꯦꯠ ꯑꯣꯏꯅꯗꯤ ꯑꯩ ꯀꯩꯅꯣ ꯂꯥꯎꯊꯣꯛꯄꯤꯔꯛꯑꯦ꯫ ꯑꯗꯨꯒ ꯇꯁꯦꯡꯅ ꯑꯩꯅ ꯍꯥꯏꯖꯅꯤꯡꯕꯗꯤ ꯑꯩꯒꯤ ꯃꯅꯤꯄꯨꯔꯗ ꯂꯩꯕ ꯑꯩ ꯏꯃꯥ ꯏꯕꯦꯟꯁꯤꯡ, ꯑꯩꯒꯤ ꯏꯌꯥꯝꯕꯁꯤꯡ, ꯏꯃꯥ ꯏꯕꯦꯟꯁꯤꯡ, ꯑꯩ ꯏꯆꯤꯟ ꯏꯅꯥꯎꯁꯤꯡ, ꯄ꯭ꯔꯖꯥꯁꯤꯡ, ꯀꯩꯝ ꯄꯨꯛꯅꯤꯡ ꯍꯟꯊꯕꯤꯒꯅꯨ꯫ ꯑꯩꯈꯣꯏ ꯊꯧꯅꯥ ꯍꯟꯈꯤꯔꯣꯏ, ꯍꯟꯃꯤꯟꯅꯈꯤꯔꯣꯏꯁꯤ꯫ ꯑꯗꯨꯒ MPP ꯑꯣꯏꯅ ꯑꯗꯨꯝ ꯎꯕꯤꯌꯨ꯫ ꯑꯩ ꯃꯅꯤꯄꯨꯔꯒꯤ ꯔꯤꯖꯅꯦꯜ ꯄꯥꯔꯇꯤꯁꯦ, ꯑꯩ ꯔꯤꯖꯅꯦꯜ ꯄꯥꯔꯇꯤ ꯑꯣꯏꯅ ꯊꯣꯛꯇ꯭ꯔꯒꯁꯨ, ꯔꯤꯖꯅꯦꯜ ꯄꯥꯔꯇꯤ ꯑꯣꯏꯅ ꯎꯕꯤꯔꯒ, ꯍꯟꯗꯛꯀꯤ ꯑꯇꯣꯞ ꯑꯇꯣꯞꯄ ꯏꯟꯗꯤꯄꯦꯟꯗꯦꯟ ꯀꯦꯟꯗꯤꯗꯦꯠꯁꯦ ꯑꯩꯈꯣꯏ MPPꯅ ꯁ꯭ꯄꯣꯟꯁꯔ ꯇꯧꯕꯤꯔꯒ, ꯄꯨꯂꯞ ꯑꯩꯈꯣꯏ ꯆꯠꯃꯤꯟꯅꯔꯒ ꯃꯅꯤꯄꯨꯔꯒꯤ ꯍꯟꯗꯛꯀꯤ ꯑꯑꯣꯟꯕ ꯑꯃ ꯄꯨꯔꯛꯄꯗ ꯑꯩꯈꯣꯏ ꯄꯨꯟꯅ ꯁꯔꯨꯛ ꯌꯥꯃꯤꯟꯅꯁꯤ꯫ ꯑꯗꯨꯒ ꯄ꯭ꯔꯖꯥ ꯃꯌꯥꯝ, ꯑꯩꯅ ꯍꯥꯏꯅꯤꯡꯕꯗꯤ ꯒ꯭ꯌꯥꯟ ꯇꯥꯕꯤꯌꯨ꯫ ꯃꯌꯥꯝꯅ ꯁꯥꯟꯅꯕ ꯂꯤꯂꯥ ꯃꯌꯥꯝ ꯆꯠꯄꯤꯒꯅꯨ꯫ ꯃꯅꯤꯄꯨꯔꯁꯦ ꯀꯩꯒꯨꯝꯕ ꯍꯟꯗꯛ ꯀꯜꯍꯧꯗ꯭ꯔꯕ, ꯄꯨꯟꯁꯤ ꯀꯟꯕ ꯉꯝꯃꯣꯏꯗꯕꯅꯦ ꯍꯥꯏꯕꯁꯤ ꯃꯌꯥꯝ ꯈꯪꯕꯤꯒꯗꯕꯅꯦꯅ ꯍꯥꯏꯖꯅꯤꯡꯉꯤ ꯃꯌꯥꯝ꯫ Thank you. ꯌꯥꯔꯦꯀꯣ꯫